ꯁꯤꯒꯤ ꯋꯥꯔꯤ ꯑꯁꯤ ꯁꯥꯗꯨ ꯑꯃꯈꯛꯀꯤ ꯋꯥꯔꯤꯅꯤ ꯁꯥꯗꯨ ꯑꯃꯈꯛ ꯃꯇꯣꯝꯇ ꯆꯤꯡ ꯑꯃꯗ ꯑꯩꯈꯣꯏꯒꯤ ꯈꯨꯟꯅꯥꯏ ꯑꯃꯗꯒꯤ ꯂꯥꯞꯅ ꯈꯔ ꯂꯥꯞꯇꯛꯅ ꯆꯤꯡ ꯑꯃꯗ ꯃꯇꯣꯝꯇ ꯌꯨꯝ ꯃꯆꯥ ꯑꯃ ꯁꯥꯔꯒ ꯍꯤꯡꯗꯨꯅ ꯂꯩꯔꯝꯃꯤ ꯃꯥꯒꯤ ꯊꯕꯛ ꯍꯥꯏꯕꯕꯨ ꯅꯨꯃꯤꯠꯀꯤ ꯆꯠꯂꯒ ꯈꯨꯟꯅꯥꯏ ꯑꯗꯨꯗꯒꯤ ꯆꯦꯡ ꯆꯥꯛ ꯅꯤꯔꯒ ꯑꯗꯨꯗ ꯐꯪꯉꯛꯄ ꯆꯦꯡ ꯆꯥꯛ ꯑꯗꯨꯅ ꯊꯣꯡꯉ ꯆꯥꯔꯒ ꯃꯥꯒꯤ ꯄꯨꯟꯁꯤꯁꯦ ꯂꯦꯜꯂꯝꯃꯤ ꯅꯣꯡꯃꯗꯤ ꯃꯇꯧ ꯑꯁꯨꯝꯅ ꯈꯨꯟꯅꯥꯏ ꯑꯗꯨꯗ ꯆꯦꯡ ꯆꯥꯛ ꯅꯤꯒꯦ ꯍꯥꯏꯅ ꯊꯣꯛꯂꯛꯄ ꯃꯇꯝꯗ ꯂꯝꯕꯤꯗ ꯂꯝꯍꯨꯏ ꯑꯃꯈꯛ ꯃꯈꯣꯡꯁꯨ ꯃꯈꯨꯠꯁꯨ ꯌꯥꯎꯗꯦ ꯂꯝꯍꯨꯏ ꯑꯃꯈꯛ ꯃꯥꯅ ꯊꯦꯡꯅꯩ ꯂꯝꯍꯨꯏ ꯑꯗꯨ ꯎꯕꯗ ꯃꯥ ꯑꯉꯛꯄ ꯐꯪꯉꯤ ꯃꯔꯝꯗꯤ ꯃꯈꯣꯡ ꯃꯈꯨꯠꯁꯨ ꯌꯥꯎꯗ꯭ꯔꯕ ꯂꯝꯍꯨꯏ ꯑꯁꯤ ꯃꯇꯧ ꯀꯔꯝꯅ ꯍꯤꯡꯅ ꯂꯩꯔꯤꯅꯣ ꯍꯥꯏꯕꯁꯦ ꯃꯁꯥ ꯃꯎ ꯕꯨꯞ ꯕꯨꯞ ꯂꯥꯎꯅ ꯐꯗꯨꯅ ꯂꯩꯔꯝꯃꯤ ꯃꯗꯨ ꯎꯕꯗ ꯃꯥꯁꯦ ꯑꯉꯛꯄ ꯐꯪꯉꯤ ꯃꯁꯤ ꯎꯕꯗꯒꯤ ꯃꯥꯁꯦ ꯑꯉꯛꯄ ꯑꯃ ꯐꯪꯕꯗꯒꯤ ꯃꯇꯧ ꯀꯔꯝꯅ ꯍꯤꯡꯉꯤꯅꯣ ꯀꯅꯥꯅꯕꯨ ꯃꯉꯣꯟꯗ ꯃꯆꯤꯟꯖꯥꯛ ꯄꯤꯖꯔꯤꯅꯣ ꯃꯁꯤ ꯈꯪꯅꯤꯡꯕꯗꯒꯤ ꯃꯥꯅ ꯎꯄꯥꯝꯕꯤ ꯃꯊꯛꯇ ꯀꯥꯈꯠꯂꯒ ꯂꯨꯝꯗꯅ ꯌꯦꯡꯕꯗ ꯀꯩꯖꯥꯎ ꯑꯃꯈꯛꯅ ꯁꯥ ꯑꯃ ꯍꯜꯂꯛꯑꯒ ꯄꯨꯗꯨꯅ ꯂꯥꯛꯏ ꯁꯥ ꯑꯗꯨ ꯄꯨꯗꯨꯅ ꯂꯥꯛꯄ ꯁꯥ ꯑꯗꯨ ꯀꯩꯖꯥꯎ ꯑꯗꯨꯅ ꯃꯆꯦꯠ ꯑꯃꯈꯛ ꯑꯩꯈꯣꯏꯒꯤ ꯂꯝꯍꯨꯏ ꯑꯗꯨꯗ ꯄꯤꯖꯔꯒ ꯑꯔꯦꯝꯕꯅ ꯃꯥꯅ ꯆꯥꯏ ꯃꯇꯥꯡ ꯑꯗꯨꯗ ꯁꯥꯗꯨꯗꯨꯅ ꯑꯉꯛꯄ ꯐꯪꯉꯤ ꯀꯩ ꯑꯁꯤꯅ ꯃꯥꯅ ꯄꯥꯝꯂꯒꯗꯤ ꯑꯩꯈꯣꯏꯒꯤ ꯂꯝꯍꯨꯏ ꯑꯗꯣ ꯍꯥꯠꯂꯒ ꯁꯦꯒꯥꯏꯔꯒ ꯆꯥꯕ ꯌꯥꯏ ꯑꯗꯨꯕꯨ ꯃꯥꯅ ꯃꯗꯨ ꯇꯧꯗꯕꯤꯗ ꯂꯝꯍꯨꯏ ꯑꯗꯨꯗ ꯁꯥ ꯉꯥ ꯍꯥꯠꯂꯒ ꯄꯔꯒ ꯄꯤꯖꯔꯤꯁꯦ ꯎꯕꯗ ꯃꯥꯁꯦ ꯑꯉꯛꯄ ꯐꯪꯉꯤꯕ ꯃꯊꯪꯒꯤ ꯅꯨꯃꯤꯠꯇꯁꯨ ꯅꯨꯃꯤꯠꯀꯤ ꯃꯇꯧ ꯑꯁꯨꯝꯅ ꯇꯧꯕ꯭ꯔꯥ ꯍꯥꯏꯅ ꯌꯦꯡꯒꯦ ꯍꯥꯏꯗꯅꯀꯣ ꯃꯊꯪꯒꯤ ꯅꯨꯃꯤꯠꯇꯁꯨ ꯃꯥꯅ ꯑꯗꯨꯝ ꯌꯦꯡꯉꯤ ꯃꯇꯧ ꯑꯁꯨꯝꯅ ꯎꯄꯥꯝꯕꯤ ꯃꯊꯛꯇ ꯀꯥꯔꯒ ꯃꯊꯪꯒꯤ ꯅꯨꯃꯤꯠꯇꯁꯨ ꯃꯇꯧ ꯑꯁꯨꯝꯅ ꯀꯩ ꯑꯗꯨꯅ ꯁꯥ ꯍꯥꯠꯂ ꯄꯔꯩ ꯂꯝꯍꯨꯏ ꯑꯗꯨꯗ ꯄꯤꯖꯩ ꯃꯇꯧ ꯑꯁꯨꯝꯅ ꯅꯨꯃꯤꯠ ꯅꯤꯅꯤ ꯍꯨꯝꯅꯤꯁꯦ ꯃꯥꯅ ꯑꯗꯨꯝ ꯌꯦꯡꯕꯅꯦꯕꯀꯣ ꯃꯇꯧ ꯑꯁꯨꯝꯅ ꯑꯗꯨꯝ ꯀꯩꯖꯥꯎ ꯑꯗꯨꯅ ꯁꯥ ꯉꯥꯁꯦ ꯍꯥꯠꯂꯒ ꯄꯨꯔꯒ ꯂꯝꯍꯨꯏ ꯑꯗꯨꯗ ꯄꯤꯖꯩ ꯃꯁꯤ ꯎꯕꯗ ꯑꯩꯈꯣꯏꯒꯤ ꯍꯧꯖꯤꯛꯀꯤ ꯁꯥꯗꯨ ꯑꯗꯨꯅ ꯏꯁꯣꯔꯗ ꯍꯦ ꯏꯁꯣꯔ ꯅꯪꯁꯦ ꯂꯩꯕꯗꯤ ꯂꯩꯕ ꯌꯥꯅꯤꯀꯣ ꯃꯤ ꯄꯨꯝꯅꯃꯛꯀꯤ ꯃꯇꯦꯡ ꯄꯥꯡꯉꯤꯀꯣ ꯂꯩꯖꯗꯕ ꯈꯣꯠꯆꯗꯕ ꯄꯨꯝꯅꯃꯛꯀꯤ ꯃꯇꯦꯡ ꯄꯥꯡꯉꯤꯀꯣ ꯃꯁꯤ ꯈꯜꯂꯒ ꯃꯥꯁꯦ ꯏꯁꯣꯔꯗ ꯄꯦꯟꯅꯖꯕꯅꯦꯕꯀꯣ ꯃꯗꯨ ꯎꯕꯗꯒꯤ ꯃꯥꯅ ꯈꯟꯕꯅꯦꯕꯀꯣ ꯑꯩꯈꯣꯏꯒꯤ ꯄꯨꯟꯁꯤꯗ ꯀꯔꯤꯁꯨ ꯑꯃ ꯇꯧꯅꯤꯡꯉꯥꯏ ꯈꯣꯠꯅꯤꯡꯉꯥꯏ ꯂꯩꯇ꯭ꯔꯒꯁꯨ ꯏꯁꯣꯔꯅ ꯑꯗꯨꯝ ꯃꯇꯦꯡ ꯄꯥꯡꯕꯤꯒꯅꯤ ꯈꯟꯕꯗꯒꯤ ꯃꯥꯁꯦ ꯌꯨꯝꯗ ꯍꯜꯂꯛꯑꯒ ꯈꯟꯕꯅꯦꯕꯀꯣ ꯍꯌꯦꯡꯗꯒꯤ ꯑꯩꯗꯤ ꯉꯁꯤ ꯆꯦꯡ ꯆꯥꯛꯅꯤꯕꯁꯦ ꯆꯠꯂꯔꯣꯏ ꯑꯩꯒꯤ ꯌꯨꯝ ꯑꯁꯤꯗ ꯑꯗꯨꯝ ꯐꯝꯃꯒ ꯂꯩꯒꯅꯤ ꯑꯩꯉꯣꯟꯗꯁꯨ ꯏꯁꯣꯔꯅ ꯃꯇꯦꯡ ꯄꯥꯡꯕꯤꯒꯅꯤ ꯁꯤꯅꯦꯕ ꯃꯁꯤ ꯈꯜꯂꯒ ꯃꯥꯅ ꯑꯍꯥꯟꯕ ꯅꯨꯃꯤꯠꯁꯦ ꯃꯥ ꯆꯠꯇ꯭ꯔꯦ ꯆꯦꯡ ꯆꯥꯛꯅꯤꯕ ꯆꯠꯇ꯭ꯔꯦ ꯅꯨꯃꯤꯠ ꯑꯗꯣ ꯃꯥ ꯆꯔꯥ ꯍꯦꯟꯗꯨꯅ ꯂꯦꯜꯂꯦ ꯀꯅꯥ ꯑꯃ ꯂꯥꯛꯇꯦ ꯃꯥꯒꯤ ꯃꯇꯦꯡ ꯄꯥꯡꯅꯤꯡꯉꯥꯏ ꯃꯊꯪ ꯅꯨꯃꯤꯠꯇꯁꯨ ꯃꯇꯧ ꯑꯁꯨꯝꯅ ꯑꯗꯨꯝ ꯇꯧꯔꯦ ꯑꯁꯨꯃꯥꯏꯅ ꯇꯧꯅ ꯅꯨꯃꯤꯠ 10-15ꯅꯤꯃꯨꯛ ꯍꯧꯈ꯭ꯔꯦ ꯃꯥꯁꯦ ꯌꯥꯝ ꯊꯤꯅ ꯁꯣꯟꯊꯔꯦꯕ ꯁꯣꯟꯊꯔꯕ ꯀꯥꯟꯗ ꯅꯣꯡꯃ ꯃꯥꯅ ꯌꯨꯝꯗꯒꯤ ꯍꯥꯏꯔꯞꯇꯪ ꯊꯣꯛꯂꯛꯑꯒ ꯌꯦꯡꯕꯗ ꯁꯥꯗꯨ ꯑꯃꯈꯛꯀ ꯃꯥꯒꯤ ꯌꯨꯝ ꯃꯅꯥꯛꯇꯒꯤ ꯆꯠꯄ ꯎꯕꯅꯦꯕꯀꯣ ꯆꯠꯄ ꯎꯕꯁꯤda mana sadhu aduda haibneba ishwar haiba ishwar se yengo mi punumakkiti punmak jiba jantugi mateng pangi aigiti mateng pangpi de seneba masi harapati sadhu aduna kaidawrage hangbaneba ko masi hangbaga ꯑꯩꯈꯣꯏꯒꯤ ꯆꯔꯥ ꯍꯦꯟꯗꯨꯅ ꯂꯩꯔꯤꯕ ꯁꯥꯗꯨ ꯑꯗꯨꯅ ꯍꯥꯏꯕꯅꯦꯕꯀꯣ ꯃꯁꯤꯗ ꯂꯝꯍꯨꯏ ꯑꯃꯈꯛ ꯃꯈꯣꯡꯁꯨ ꯃꯈꯨꯠꯁꯨ ꯌꯥꯎꯗꯦ ꯀꯩꯖꯥꯎ ꯑꯃꯅ ꯅꯨꯃꯤꯠꯀꯤ ꯁꯥ ꯉꯥ ꯄꯔꯒ ꯄꯤꯖꯗꯨꯅ ꯃꯥꯕꯨ ꯊꯥꯛꯏ ꯑꯩꯁꯨ ꯃꯁꯤ ꯈꯟꯕꯗꯒꯤ ꯁꯣꯏꯗꯅ ꯀꯅꯥꯒꯨꯝꯕ ꯑꯃ ꯂꯥꯛꯑꯒ ꯑꯩꯒꯤ ꯃꯇꯦꯡ ꯄꯥꯡꯕꯤꯔꯒꯅꯤ ꯈꯟꯕꯗꯒꯤ ꯑꯩꯅ ꯁꯨꯗꯅ ꯅꯨꯃꯤꯠ 5-10ꯅꯤꯗꯒꯤ ꯀꯥ ꯑꯁꯤꯗ ꯑꯩꯒꯤ ꯌꯨꯝ ꯑꯁꯤꯗ ꯐꯝꯗꯨꯅ ꯑꯗꯨꯝ ꯂꯩꯕꯅꯤ ꯀꯅꯥ ꯑꯃ ꯃꯇꯦꯡ ꯄꯥꯡꯅꯤꯡꯉꯥꯏ ꯂꯥꯛꯇꯦ ꯑꯩꯅ ꯈꯟꯖꯕꯅꯤ ꯏꯁꯣꯔꯅ ꯁꯣꯏꯗꯅ ꯃꯇꯦꯡ ꯄꯥꯡꯒꯅꯤ ꯍꯥꯏꯅ ꯑꯗꯨꯕꯨ ꯀꯅꯥ ꯑꯃ ꯃꯇꯦꯡ ꯄꯥꯡꯅꯤꯡꯉꯥꯏ ꯂꯥꯛꯇꯦ ꯏꯁꯣꯔ ꯍꯥꯏꯕ ꯏꯁꯣꯔꯁꯤꯁꯨ ꯃꯃꯤꯠ ꯇꯥꯡꯕ ꯌꯥꯅꯤ ꯑꯩꯈꯣꯏꯒꯤ ꯃꯇꯦꯡ ꯄꯥꯡꯕꯤꯗꯦ ꯃꯁꯤ ꯍꯥꯏꯕꯅꯦꯕ ꯃꯁꯤ ꯍꯦꯛ ꯍꯥꯏꯔꯛꯄꯒ ꯍꯧꯖꯤꯛꯀꯤ ꯁꯥꯗꯨ ꯑꯃꯗꯨꯅ ꯍꯥꯏꯔꯛꯄꯅꯦꯕ ꯍꯦ ꯑꯄꯪ ꯅꯪꯁꯦ ꯏꯁꯣꯔ ꯑꯗꯨꯅ ꯂꯝꯍꯨꯏꯒꯨꯝꯅ ꯂꯝꯍꯨꯏ ꯑꯁꯦ ꯑꯣꯏꯍꯟꯅꯤꯡꯗꯕꯒꯤꯅꯤ ꯅꯪ ꯃꯤ ꯑꯣꯏꯅ ꯄꯣꯛꯂꯤꯁꯦ ꯃꯔꯝ ꯑꯗꯨꯅꯅꯤ ꯅꯪꯉꯣꯟꯗ ꯃꯥꯅ ꯃꯇꯦꯡ ꯄꯥꯡꯕꯤꯔꯤꯁꯦ ꯅꯪꯉꯣꯟꯗ ꯀꯔꯤ ꯑꯁꯣꯏꯕ ꯂꯩ ꯅꯈꯣꯡ ꯅꯈꯨꯠ ꯅꯃꯤꯠ ꯄꯨꯝꯅꯃꯛ ꯌꯥꯎꯔꯤ ꯍꯣꯠꯅꯔꯒ ꯆꯥꯅꯅꯕ ꯍꯣꯠꯅꯧ ꯃꯥꯅ ꯏꯁꯣꯔ ꯑꯁꯤꯅ ꯅꯪ ꯇꯧꯔꯤꯕꯁꯤꯁꯨ ꯅꯪꯒꯤ ꯐꯅꯅꯤꯡꯉꯥꯏꯒꯤꯗꯃꯛꯇꯅꯤ ꯂꯝꯍꯨꯏ ꯑꯣꯏꯍꯟꯅꯤꯡꯗꯕꯩꯅꯤ ꯑꯩꯈꯣꯏ ꯃꯤꯑꯣꯏꯕ ꯑꯃꯒꯤ ꯔꯨꯞꯇ ꯃꯤꯑꯣꯏꯕ ꯑꯃꯒꯤ ꯃꯄꯣꯛꯇ ꯄꯣꯛꯄ ꯍꯥꯏꯕꯁꯦ ꯑꯩꯈꯣꯏꯒꯤꯗꯤ ꯂꯥꯏꯕꯛ ꯐꯅꯤꯡꯉꯥꯏꯅꯤ ꯑꯩꯈꯣꯏꯅ ꯇꯧꯅꯤꯡꯕ ꯃꯑꯣꯡ ꯇꯧꯕ ꯌꯥꯏ ꯆꯥꯅꯤꯡꯕ ꯃꯑꯣꯡꯗ ꯆꯥꯕ ꯌꯥꯏ ꯄꯣꯠꯁꯛ ꯄꯨꯝꯅꯃꯛꯀꯤ ꯃꯍꯥꯎ ꯇꯪꯕ ꯌꯥꯏ ꯑꯩꯈꯣꯏ ꯂꯥꯏꯕꯛ ꯐꯕ ꯇꯥꯏꯕꯪꯄꯥꯟ ꯑꯁꯤꯗ ꯂꯩꯇꯕꯅꯤ ꯍꯥꯏꯕꯅꯦꯕꯀꯣ ꯃꯁꯤꯅꯤ ꯃꯁꯤꯒꯤ ꯋꯥꯔꯤꯁꯤꯗꯁꯨ ꯑꯩꯈꯣꯏ ꯇꯝꯖꯅꯤꯡꯉꯥꯏ ꯌꯥꯝꯅ ꯂꯩ ꯏꯁꯣꯔꯗ ꯈꯛꯇ ꯊꯥꯗꯔꯒꯗꯤ ꯑꯩꯈꯣꯏ ꯀꯩꯗꯧꯉꯩꯗ ꯀꯔꯤꯁꯨ ꯑꯣꯏꯕ ꯉꯝꯃꯣꯏ ꯑꯗꯨꯒ ꯑꯩꯈꯣꯏ ꯃꯤꯑꯣꯏ ꯃꯄꯣꯛꯇ ꯑꯣꯏꯅ ꯄꯣꯛꯄꯁꯦ ꯑꯩꯈꯣꯏꯒꯤ ꯌꯥꯝ ꯊꯤꯅ ꯂꯥꯏꯕꯛ ꯐꯕꯅꯤ ꯃꯁꯤ ꯍꯥꯏꯔꯒ ꯉꯁꯤꯒꯤ ꯋꯥꯔꯤꯁꯤ ꯁꯤꯗ ꯂꯣꯏꯁꯤꯟꯖꯔꯦ ꯋꯥꯔꯤꯁꯤꯅ ꯅꯨꯡꯉꯥꯏꯕꯤꯕ ꯊꯣꯛꯑꯒꯗꯤ ꯅꯨꯡꯁꯤꯕꯤꯗꯨꯅ ꯂꯥꯏꯛ ꯁꯕꯁꯀ꯭ꯔꯥꯏꯕ ꯑꯃꯁꯨꯡ ꯁꯦꯌꯔ ꯇꯧꯕꯤꯔꯝꯃꯨ ꯕꯥꯏ ꯇꯥꯇꯥ